ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯅꯨꯡꯖꯥ ꯊꯣꯏꯕꯤ 46ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯃꯅꯦꯝ ꯑꯅꯤꯗꯨꯅ ꯍꯥꯏꯃꯟꯕꯗꯒꯤ ꯂꯥꯏꯖꯗꯨ ꯍꯧꯒꯠꯂꯛꯂꯒ ꯈꯨꯠ ꯍꯥꯝꯗꯣꯛꯂꯗꯨꯅ ꯃꯆꯤꯡ ꯑꯗꯨ ꯄꯣꯝꯊꯣꯛꯂꯒ ꯌꯥꯝ ꯁꯥꯎꯅ ꯃꯣꯏꯒꯤ ꯀꯥꯗ ꯆꯪꯂꯛꯂꯤ꯫ ꯄꯨꯟꯁꯤꯕꯁꯨ ꯊꯣꯡꯖꯣꯜ ꯃꯌꯥꯗꯨꯗ ꯂꯨꯝꯂꯒ ꯂꯩꯔꯝꯕꯅꯤ꯫ ꯂꯥꯏꯖꯅ ꯆꯪꯂꯛꯄꯒ ꯇꯨꯡꯗꯒꯤ ꯂꯥꯏꯖꯕꯨ ꯀꯣꯜꯂꯛꯂꯤ꯫ ꯂꯥꯏꯖꯁꯨ ꯈꯪꯕꯣꯏ ꯂꯥꯡꯕꯣꯏ ꯆꯣꯡꯈꯠꯂꯤ꯫ ꯂꯥꯏꯖꯗꯨ ꯈꯣꯏꯁꯥꯎꯅꯅ, "ꯉꯥꯎꯔꯕ?" ꯄꯨꯟꯁꯤꯕ ꯂꯥꯏꯖꯒꯤ ꯂꯦꯡꯖꯨꯝꯗ ꯃꯀꯣꯛꯇꯨꯅ ꯉꯥꯟꯊꯔꯒ, "ꯅꯁꯨꯝꯂꯥꯡꯒꯤ ꯉꯥꯎꯖꯔꯕꯗꯣ?" "ꯑꯩ ꯏꯀꯥꯏꯕꯅ ꯁꯤꯔꯦ꯫ ꯀꯩꯅꯣ ꯍꯥꯏꯕꯅꯤꯗ, ꯆꯥꯛꯀ ꯆꯥꯐꯝ ꯈꯪꯗꯦ, ꯀꯣꯏꯀꯧ ꯀꯧꯏ꯫" ꯂꯥꯏꯖꯅ ꯆꯥꯛ ꯆꯥꯐꯝ ꯈꯪꯗꯦ ꯍꯥꯏꯕꯗꯨꯗ ꯄꯨꯟꯁꯤꯕꯗꯨ ꯃꯈꯨꯠ ꯑꯅꯤꯗꯨꯅ ꯂꯥꯏꯖꯒꯤ ꯃꯕꯨꯛꯇꯨꯗ ꯇꯥꯞ ꯇꯥꯞꯀ ꯄꯥꯏꯔꯗꯨꯅ, "ꯑꯌꯥ, ꯑꯩꯅ ꯆꯠꯂꯝꯗꯥꯏꯗ ꯉꯥꯏꯍꯥꯛꯇꯪ ꯆꯪꯍꯟꯅꯤꯡꯕꯁꯤꯗꯤ ꯏꯇꯨ ꯆꯥꯛ ꯄꯨꯛ ꯊꯟꯗ꯭ꯔꯕ ꯑꯣꯏꯔꯦ꯫ ꯆꯥꯔꯨꯈꯤꯒꯦꯔꯣ? ꯑꯩ ꯉꯥꯏꯔꯝꯒꯦ꯫" ꯂꯥꯏꯖꯗꯨ ꯁꯥꯎꯔꯤꯕ ꯀꯥꯏꯗꯣ ꯑꯣꯏꯔ ꯃꯥꯜꯂꯦ꯫ ꯃꯃꯥꯏꯗꯨ ꯐꯦꯠꯀ ꯂꯩꯊꯣꯛꯂꯗꯨꯅ, "ꯆꯥꯔꯨꯏ꯫ ꯗꯥꯝꯆꯥꯒꯤ ꯈꯣꯟꯗꯥꯗꯨꯗ ꯆꯥꯛꯀ ꯆꯥꯅꯤꯡꯗ꯭ꯔꯦ꯫ ꯏꯀꯥꯏꯕꯅ ꯄꯨꯛ ꯊꯜꯂꯦ꯫" "ꯁꯥꯎꯔꯤꯔꯣ?" "ꯀꯩꯒꯤꯅꯣ ꯑꯩ ꯀꯧꯏꯁꯦ? ꯁꯠ ꯁꯠ ꯍꯥꯏꯔꯣ ꯍꯥꯏꯁꯤꯅꯤ꯫ ꯏꯃꯥ ꯍꯣꯏ ꯆꯥꯛ ꯇꯣꯛꯍꯧꯗꯣꯔꯦ꯫ ꯆꯥꯛꯈꯨꯝ ꯐꯥꯎꯕ ꯁꯦꯡꯂꯝꯗ꯭ꯔꯤꯕꯅꯤ꯫" "ꯑꯗꯨꯃꯥꯏꯅ ꯏꯁꯧ ꯃꯆꯥ ꯃꯆꯥꯒ ꯂꯥꯡꯉꯛꯀꯅꯨꯀꯣ꯫ ꯈ꯭ꯋꯥꯏꯔꯥꯛꯄꯝ ꯄꯨꯟꯁꯤꯕꯒꯤ ꯊꯃꯣꯏꯁꯤ ꯃꯈꯤ ꯂꯥꯡꯉꯦ꯫ ꯊꯦꯡꯅ ꯂꯣꯏꯁꯤꯜꯂꯣ꯫" "ꯂꯣꯏꯁꯤꯟꯕꯤꯌꯣ ꯃꯤ꯫" "ꯀꯣꯜ ꯑꯁꯤ ꯊꯥꯗꯣꯛꯑꯣ ꯑꯗꯨꯗꯤ꯫" ꯄꯨꯟꯁꯤꯕꯁꯨ ꯂꯥꯏꯖꯕꯨ ꯀꯣꯜꯂꯤꯕꯗꯨ ꯇꯞꯅ ꯊꯥꯗꯣꯔꯛꯂꯤ꯫ ꯂꯥꯏꯖꯁꯨ ꯄ꯭ꯔꯞ ꯄ꯭ꯔꯞ ꯆꯪꯁꯤꯜꯂꯛꯂꯒ ꯅꯦꯚꯤ ꯕ꯭ꯂꯨ ꯃꯆꯨꯒꯤ ꯐꯣꯔꯃꯦꯜ ꯁꯔꯠꯇꯨ ꯎꯄꯨꯗꯒꯤ ꯂꯧꯊꯣꯔꯛꯂꯒ ꯄꯨꯟꯁꯤꯕꯒꯤ ꯃꯃꯥꯏ ꯃꯄꯥꯗꯨꯗ ꯂꯪꯁꯤꯜꯂꯛꯏ꯫ ꯄꯨꯟꯁꯤꯕꯁꯨ ꯂꯥꯏꯖꯅ ꯋꯥ ꯉꯥꯡꯗꯅ ꯂꯥꯡꯕ ꯏꯁꯧꯗꯨꯗ ꯍꯦꯟꯅ ꯀꯥꯔꯟ ꯇꯥꯅꯤꯡꯕ ꯐꯥꯎꯔꯛꯄ ꯍꯥꯏꯕꯗꯨ ꯑꯣꯏꯔꯤ꯫ ꯂꯥꯏꯖꯁꯨ ꯎꯄꯨꯗꯒꯤ ꯕ꯭ꯂꯦꯛ ꯀꯂꯔꯒꯤ ꯐꯣꯔꯃꯦꯜ ꯄꯦꯟꯠꯇꯨ ꯂꯧꯊꯣꯔꯛꯂꯒ ꯈꯨꯗꯥꯡꯗ ꯌꯥꯜꯂꯗꯨꯅ ꯄꯨꯊꯣꯔꯛꯂꯤ꯫ ꯄꯨꯟꯁꯤꯕꯁꯨ ꯃꯃꯥꯏꯗꯒꯤ ꯐꯨꯔꯤꯠꯇꯨ ꯂꯧꯊꯣꯔꯛꯂꯒ ꯂꯥꯏꯖꯗ ꯅꯣꯛꯃꯤ ꯅꯣꯛꯃꯤ ꯌꯦꯡꯂꯗꯨꯅ, "ꯐꯨꯔꯤꯠꯁꯦ ꯑꯝꯇ ꯂꯤꯠꯁꯤꯟꯕꯤꯌꯣ ꯃꯦꯉꯥ꯫" ꯂꯥꯏꯖ ꯋꯥ ꯉꯥꯡꯗꯦ, ꯃꯄꯨꯔꯣꯏꯕꯅ ꯍꯥꯏꯕꯗꯨꯃꯛ ꯇꯧꯏ꯫ ꯐꯨꯔꯤꯠꯇꯨ ꯇꯥꯞ ꯂꯧꯔꯒ ꯄꯨꯟꯁꯤꯕꯗ ꯂꯤꯠꯁꯤꯜꯂꯤ꯫ "ꯀꯨꯗꯥꯝꯗꯨꯗꯤ ꯅꯁꯥꯅ ꯄꯥꯟꯖꯔꯣ꯫" ꯄꯨꯟꯁꯤꯕꯗꯨ ꯅꯣꯛꯃꯤ ꯅꯣꯛꯃꯤ ꯄꯤꯁꯨꯝ ꯑꯅꯤ ꯁꯨꯛꯂꯗꯨꯅ ꯃꯆꯤꯟꯗꯨ ꯄꯣꯝꯊꯣꯛꯂꯒ ꯂꯩꯔꯤꯕ ꯂꯥꯏꯖꯗ ꯌꯦꯡꯂꯗꯨꯅ, "ꯌꯥꯗꯦ, ꯅꯪꯅ ꯄꯥꯟꯗꯧꯅꯤ꯫" ꯂꯥꯏꯖꯁꯨ ꯄꯨꯟꯁꯤꯕꯗ ꯌꯦꯡꯗꯕꯤ ꯃꯃꯤꯠꯇꯨ ꯅꯥꯀꯟꯗ ꯌꯦꯡꯂꯗꯨꯅ ꯃꯈꯨꯠ ꯑꯅꯤ ꯆꯪꯂꯒ ꯀꯨꯗꯥꯝꯗꯨ ꯕ꯭ꯂꯥꯏꯟꯗ ꯄꯥꯟꯁꯤꯟꯕ ꯍꯧꯔꯛꯂꯤ꯫ ꯄꯨꯟꯁꯤꯕꯗꯨ ꯂꯥꯏꯖꯒꯤ ꯃꯇꯧꯗꯨꯗ ꯌꯦꯡꯗꯨꯅ ꯂꯩꯊꯣꯛꯄ ꯉꯝꯗ꯭ꯔꯦ꯫ ꯃꯈꯨꯠ ꯑꯅꯤꯗꯨꯅ ꯂꯥꯏꯖꯕꯨ ꯈꯪꯆꯤꯡ ꯆꯤꯡꯁꯤꯜꯂꯛꯂꯤ꯫ "ꯑꯉꯥꯡ꯫" "ꯀꯩꯅꯣ?" "ꯑꯩꯁꯦ ꯅꯪꯒꯤ ꯀꯅꯥꯅꯣ?" "ꯈꯪꯗꯦ꯫" "ꯈꯪꯗꯕ ꯌꯥꯔꯣꯏ꯫ ꯈꯪꯗ꯭ꯔꯗꯤ ꯈꯪꯗ꯭ꯔꯦꯗꯅ꯫" "ꯑꯩꯒꯤ ꯋꯥꯅꯤꯅ ꯍꯥꯏ꯫" ꯂꯥꯏꯖꯗ ꯁꯥꯎꯅꯤꯡꯂꯝꯕꯗꯣ ꯅꯣꯛꯅꯤꯡꯕ ꯑꯃ ꯌꯥꯎꯁꯤꯜꯂꯛꯂꯦ꯫ ꯑꯗꯨꯕꯨ ꯄꯨꯟꯁꯤꯕꯒꯤ ꯃꯃꯥꯡꯗꯨꯗꯗꯤ ꯁꯥꯎꯁꯤꯟꯅꯔꯗꯨꯅ ꯈꯨꯝꯂꯦ꯫ "ꯍꯥꯏꯔꯣꯏ꯫" "ꯍꯥꯏꯗꯕ ꯌꯥꯔꯣꯏ꯫ ꯍꯦꯛ ꯍꯥꯏꯗꯕꯗ ꯊꯕꯛ ꯑꯝꯇ ꯆꯠꯂꯣꯏꯗꯧꯅꯤ꯫ ꯐꯃꯨꯡꯗ ꯇꯨꯝꯅ ꯂꯩꯔꯦ ꯈꯪꯉꯨ꯫" ꯂꯥꯏꯖꯁꯨ ꯇꯨꯃꯤꯟꯅ ꯂꯩ꯫ ꯄꯨꯟꯁꯤꯕꯁꯨ ꯑꯃꯨꯛꯀ ꯍꯥꯏꯔꯛꯂꯤ꯫ "ꯍꯥꯏꯔꯣꯏꯗ꯭ꯔꯣ?" "ꯀꯩꯅꯣ?" "ꯐꯔꯦ, ꯐꯔꯦ꯫ ꯅꯪ ꯍꯥꯏꯗ꯭ꯔꯕ ꯅꯠꯇ꯭ꯔꯣ? ꯊꯕꯛ ꯑꯝꯇ ꯆꯠꯂꯣꯏꯕ, ꯇꯨꯝꯂ ꯂꯩꯊꯣꯛꯀꯦ ꯈꯪꯅꯤ꯫" ꯑꯁꯤ ꯍꯥꯏꯔꯒ ꯄꯨꯟꯁꯤꯕꯗꯨ ꯂꯥꯏꯖꯗ ꯀꯣꯜꯂꯝꯕꯗꯨ ꯐꯠ ꯊꯥꯗꯣꯛꯂꯒ ꯃꯃꯥꯏꯗꯨ ꯐꯠ ꯂꯩꯊꯣꯔꯛꯂꯒ ꯈꯣꯡꯗꯨ ꯊꯥꯡꯒꯦ ꯇꯧꯕꯒ ꯂꯥꯏꯖꯅ ꯄꯨꯟꯁꯤꯕꯒꯤ ꯇꯨꯡꯗꯒꯤ ꯀꯣꯜꯂꯛꯂꯤ꯫ "ꯇꯥꯝꯆꯥꯗꯤ ꯑꯩꯒꯤ ꯃꯤꯠꯅ ꯎꯕ ꯏꯁꯣꯔꯅꯤ꯫ ꯑꯩꯒꯤ ꯊꯋꯥꯏ ꯍꯛꯆꯥꯡꯁꯤꯁꯨ ꯇꯥꯝꯆꯥꯏꯅꯤ꯫ ꯁꯪꯁꯥꯔꯁꯤꯗ ꯑꯩꯒꯤꯅꯤ ꯍꯥꯏꯗꯨꯅ ꯂꯩꯔꯤꯕ ꯄꯣꯠꯁꯛ ꯄꯨꯝꯅꯃꯛ ꯑꯩꯒꯤ ꯇꯥꯝꯆꯥꯒꯤ ꯉꯥꯛꯇꯅꯤ꯫" ꯄꯨꯟꯁꯤꯕꯗꯨ ꯅꯣꯛꯐꯦꯠꯀꯦ ꯇꯧꯔꯗꯨꯅ, "ꯁꯕꯥꯁ, ꯑꯃꯒ ꯋꯥꯠꯂꯤ, ꯏꯋꯥꯅꯤ ꯍꯥꯏꯌꯨ꯫" "ꯍꯣ, ꯏꯋꯥ ꯂꯝꯍꯦꯟꯕ, ꯏꯀꯥꯏ ꯈꯪꯗꯕ, ꯌꯥꯔꯕ?" ꯄꯨꯟꯁꯤꯕꯗꯨ ꯃꯃꯥꯏꯗꯨ ꯐꯠ ꯂꯩꯊꯣꯔꯛꯂꯒ, "ꯑꯣꯏꯃ, ꯑꯩ ꯇꯨꯔꯦ ꯍꯦ ꯉꯥ꯫ ꯑꯗꯣ ꯇꯥꯝꯆꯥ, ꯑꯩꯈꯣꯏ ꯅꯥꯎꯕꯁꯦ ꯃꯊꯟꯇ ꯊꯝꯕꯁꯨ ꯅꯨꯡꯉꯥꯏꯇ꯭ꯔꯦ꯫ ꯃꯥꯒꯤꯁꯨ ꯃꯄꯥꯡ ꯑꯃ ꯂꯩꯕꯤꯔꯁꯤ꯫" "ꯂꯩꯔꯗꯣꯏꯅꯤ꯫" ꯂꯥꯏꯖꯗꯨ ꯄꯨꯟꯁꯤꯕꯕꯨ ꯈꯪꯏꯟ ꯏꯟꯊꯣꯛꯂꯗꯨꯅ, "ꯇꯥꯝꯆꯥ, ꯀꯥꯔꯟ ꯉꯥꯡꯂꯤꯉꯩꯗ ꯊꯦꯡꯈ꯭ꯔꯦ꯫ ꯈꯣꯡꯒ꯭ꯔꯥꯎ ꯁꯦꯠꯆꯤꯜꯂꯝꯃꯨꯀꯣ, ꯑꯩ ꯈꯣꯡꯎꯞ ꯂꯧꯔꯨꯈꯤꯒꯦ꯫ ꯋꯥꯊꯤ ꯇꯧꯔꯅꯨ, ꯃꯇꯝ ꯁꯥ ꯌꯧꯔꯦꯕ꯫" ꯑꯁꯤ ꯍꯥꯏꯔꯒ ꯂꯥꯏꯖꯗꯨ ꯆꯠꯈ꯭ꯔꯦ꯫ ꯄꯨꯟꯁꯤꯕꯁꯨ ꯅꯣꯛꯃꯤ ꯅꯣꯛꯃꯤ ꯈꯣꯡꯒ꯭ꯔꯥꯎꯗꯨ ꯁꯠ ꯁꯦꯠꯆꯤꯜꯂꯤ꯫ ꯂꯥꯏꯖ ꯈꯣꯡꯎꯞꯇꯨ ꯄꯨꯔꯛꯂꯒ ꯄꯨꯟꯁꯤꯕꯒꯤ ꯃꯃꯥꯡꯗꯨꯗ ꯊꯝꯃꯤ꯫ ꯄꯨꯛ ꯍꯧꯒꯠꯂꯒ ꯂꯥꯏꯖꯅ ꯄꯨꯟꯁꯤꯕꯒꯤ ꯂꯪꯖꯨꯝ ꯑꯅꯤꯗꯨ ꯄꯥꯏꯔꯒ ꯁꯣꯐꯥꯗ ꯐꯝꯊꯍꯜꯂꯤ꯫ ꯑꯗꯨꯒ ꯂꯥꯏꯖꯗꯨ ꯐꯝꯊꯔꯛꯂꯒ ꯄꯨꯟꯁꯤꯕꯒꯤ ꯈꯣꯡꯎꯞꯇꯨ ꯇꯣꯡꯁꯤꯟꯕ ꯂꯥꯛꯅꯔꯤꯉꯩ ꯄꯨꯟꯁꯤꯕꯗꯨ ꯂꯥꯏꯖꯗꯨ ꯃꯨꯟꯅ ꯌꯦꯡꯂꯒ ꯔꯟꯕꯤꯔ ꯊꯧꯅꯥꯅ ꯁꯛꯄ "ꯅꯪꯅ ꯁꯥꯎꯔꯕꯁꯨ ꯑꯩꯗꯤ ꯅꯨꯡꯁꯤ" ꯇꯧꯕ ꯏꯁꯩꯗꯨ ꯃꯇꯦꯛ ꯑꯃꯒ ꯁꯛꯂꯛꯂꯤ꯫ ꯄꯨꯟꯁꯤꯕꯒꯤ ꯏꯁꯩꯗꯨ ꯇꯥꯕꯗ ꯂꯥꯏꯖꯗꯨ ꯃꯈꯥꯗ ꯉꯦꯛ ꯐꯝꯊꯔꯒ ꯁꯤꯊ ꯁꯤꯊ ꯅꯣꯛꯂꯤ꯫ ꯄꯨꯟꯁꯤꯕꯗꯨ ꯅꯣꯛꯃꯤ ꯅꯣꯛꯃꯤ ꯍꯧꯒꯠꯂꯒ ꯂꯥꯏꯖꯒꯤ ꯂꯪꯖꯨꯝ ꯑꯅꯤꯗꯨ ꯄꯥꯏꯔꯒ ꯍꯧꯒꯠꯄꯤꯔꯗꯨꯅ, "ꯑꯗꯨꯃꯥꯏꯅ ꯍꯔꯥꯎ ꯍꯔꯥꯎ ꯂꯩꯍꯧꯔꯗꯤ ꯐꯩꯗꯅ꯫" ꯂꯥꯏꯖꯁꯨ ꯅꯣꯛ ꯅꯣꯛꯇꯨꯅ ꯍꯥꯏꯔꯛꯂꯤ, "ꯏꯁꯩꯗꯤ ꯌꯥꯝ ꯐꯖꯩꯌꯦ ꯇꯥꯝꯆꯥ꯫" "ꯈꯥ ꯇꯧꯒꯅꯤ꯫ ꯁꯤꯗꯒꯤ ꯍꯦꯟꯅ ꯐꯖ ꯐꯖꯕ ꯏꯁꯩ ꯌꯥꯝ ꯇꯥꯔꯛꯈꯤꯅꯤꯗ꯫ ꯑꯗꯣ ꯅꯪꯗꯤ ꯀꯔꯝ ꯀꯥꯟꯗ ꯆꯠꯀꯦ ꯍꯥꯏꯕꯅꯣ?" ꯀꯥ ꯁꯨꯅꯤꯜꯅꯗꯤ ꯍꯌꯦꯡꯗꯩ ꯂꯥꯛꯑꯣꯅ ꯍꯥꯏꯌꯦ꯫ ꯂꯥꯛꯑꯒꯦꯅ ꯍꯥꯏꯈ꯭ꯔꯣ꯫ ꯅꯪ ꯋꯥꯗꯤ ꯋꯥꯔꯅꯤ, ꯃꯣꯏꯅ ꯇꯧꯔꯝꯕ ꯑꯃꯣꯠꯄ ꯃꯌꯥꯝꯗꯣ ꯁꯦꯡꯗꯣꯛꯅꯕ ꯍꯣꯠꯅꯕꯗ꯫ ꯋꯥꯔꯁꯨ ꯋꯥꯖꯔꯁꯅꯨꯗ꯫ ꯕꯕꯥꯅ ꯍꯣꯠꯅꯖꯔꯒ ꯊꯝꯕꯤꯔꯝꯕ ꯃꯌꯥꯝꯗꯨꯁꯨ ꯃꯈꯣꯏꯅ 50%ꯗꯤ ꯃꯥꯡꯍꯟꯈ꯭ꯔꯦꯗꯅ꯫ ꯍꯧꯖꯤꯛꯇꯤ ꯂꯦꯝꯍꯧꯔꯤꯕ ꯈꯔꯁꯤꯗ ꯀꯥꯏꯗꯅꯕ ꯌꯦꯡꯁꯤꯟꯅꯕ ꯍꯥꯏꯕꯁꯦ ꯃꯆꯥꯒꯤ ꯏꯊꯧꯅꯤ꯫ ꯃꯥꯅꯤ, ꯅꯪꯒꯤꯗꯃꯛ ꯑꯩ ꯂꯩꯔꯤꯕꯁꯤꯗꯤ꯫ ꯃꯥꯡꯈꯤꯕ 50%ꯗꯣ ꯌꯥꯝ ꯊꯨꯅ ꯍꯟꯒꯠꯅꯕ ꯅꯪ ꯑꯩ ꯆꯪꯅ ꯍꯣꯠꯅꯔꯗꯧꯅꯤ꯫ ꯇꯣꯝꯆꯥ, ꯅꯪꯕꯨ ꯑꯩꯒꯤ ꯑꯣꯏꯕ ꯐꯪꯖꯕꯁꯦ, ꯃꯄꯣꯛ ꯊꯤꯕꯤ ꯑꯩꯒꯤ ꯂꯥꯏꯕꯛꯁꯦ ꯑꯁꯨꯛꯀꯤ ꯃꯇꯤꯛ ꯐꯩꯀꯣ꯫ ꯑꯁꯦꯡꯕꯩꯔꯣ? ꯃꯥꯏ ꯀꯔꯟ ꯁꯨꯝ ꯍꯧꯔꯛꯑꯗꯧꯅꯤ꯫ ꯇꯣꯝꯆꯥ, ꯁꯌꯣꯟꯕꯒꯤ ꯑꯦꯗꯃꯤꯁꯟꯗꯣ ꯌꯥꯅꯔꯕꯣ? ꯌꯥꯅꯔꯦ꯫ ꯃꯊꯪ ꯃꯟꯗꯦꯗꯒꯤ ꯁ꯭ꯀꯨꯜ ꯀꯥꯕ ꯍꯧꯔꯅꯤꯅ ꯍꯥꯏꯕꯅꯦ꯫ ꯐꯔꯦꯗ꯫ ꯑꯗꯣ ꯇꯥꯝꯆꯥ, ꯑꯩꯗꯤ ꯍꯌꯦꯡ ꯀꯅꯥꯒ ꯆꯠꯇꯣꯏꯕ? ꯅꯤꯡꯊꯦꯝꯁꯦ ꯅꯪꯒꯤ ꯗ꯭ꯔꯥꯏꯚꯔ ꯑꯣꯏꯍꯜꯂꯁꯤ꯫ ꯆꯠꯄꯗ ꯑꯩꯒ ꯁꯨꯝ ꯆꯠꯃꯤꯟꯅꯔꯁꯤ꯫ ꯍꯜꯂꯛꯄꯗꯅ ꯅꯤꯡꯊꯦꯝꯒ ꯍꯜꯂꯣ꯫ ꯍꯣꯏ ꯇꯥꯝꯆꯥ, ꯑꯗꯨꯗꯤ ꯑꯩ ꯆꯠꯂꯨꯈꯤꯒꯦꯀꯣ꯫ ꯄꯨꯟꯁꯤꯕꯗꯨ ꯊꯣꯛꯈ꯭ꯔꯦ꯫ ꯂꯥꯏꯖꯁꯨ ꯆꯦꯟꯊꯣꯔꯛꯂꯒ ꯃꯈꯥꯗ ꯄꯨꯟꯁꯤꯕ ꯊꯣꯔꯛꯄ ꯌꯦꯡꯅꯕ ꯉꯥꯏꯗꯨꯅ ꯂꯩꯔꯤ꯫ ꯄꯨꯟꯁꯤꯕꯁꯨ ꯊꯣꯔꯛꯂꯒ ꯒꯥꯔꯤꯒꯤ ꯊꯣꯡꯗꯣ ꯍꯥꯡꯗꯣꯛꯀꯦ ꯇꯧꯕꯒ ꯃꯃꯥꯏꯗꯨ ꯐꯠ ꯌꯦꯡꯈꯠꯂꯨꯕꯗ ꯂꯥꯏꯖꯅ ꯅꯣꯛꯃꯤ ꯅꯣꯛꯃꯤ ꯌꯦꯡꯂꯒ ꯂꯩꯔꯝꯕꯗꯨꯗ ꯃꯥꯒꯤ ꯀꯥꯔꯟꯗꯨ ꯇꯧꯔꯛꯂꯦ꯫ ꯄꯨꯟꯁꯤꯕ ꯂꯥꯏꯖꯗ ꯅꯨꯡꯁꯤꯅ ꯌꯦꯡꯂꯒ ꯃꯆꯤꯡ ꯑꯗꯨ ꯇꯨꯝꯊꯣꯛꯇꯨꯅ ꯂꯩꯕꯗꯨꯗ ꯑꯍꯦꯟꯕꯗꯨ ꯄꯨꯟꯁꯤꯕꯒꯤ ꯃꯅꯥꯛꯇ ꯆꯪꯁꯤꯜꯂꯛꯂꯒ ꯄꯨꯟꯁꯤꯕꯗ ꯃꯨꯟꯅ ꯌꯦꯡꯂꯒ "ꯀꯅꯥꯗꯅꯣ ꯌꯦꯡꯂꯤꯁꯦ?" ꯍꯥꯏꯅ ꯂꯩꯔꯒ ꯌꯦꯡꯈꯠꯂꯛꯄꯗ ꯂꯥꯏꯖꯗꯨ ꯑꯍꯦꯟꯕ ꯎꯕꯗꯒꯤ ꯃꯃꯥꯏꯗꯨ ꯐꯠ ꯂꯩꯊꯣꯛꯂꯒ ꯇꯞꯐꯤꯡ ꯇꯞꯐꯤꯡ ꯆꯦꯟꯁꯤꯟꯈ꯭ꯔꯦ꯫ ꯄꯨꯟꯁꯤꯕ ꯃꯆꯤꯟꯅ ꯅꯨꯡꯁꯤꯅ ꯁꯣꯜꯂꯛꯂꯦ, "ꯅꯨꯡꯁꯤꯗꯀꯣ ꯑꯩꯒꯤꯗꯨꯁꯦ꯫" ꯅꯨꯡꯁꯤꯕꯅ ꯉꯥꯎꯔꯦ꯫ ꯊꯕꯛ ꯆꯠꯇꯕꯤ ꯃꯅꯥꯛꯇꯒ ꯁꯨꯡꯍꯦꯟ ꯍꯦꯟꯗꯣꯛꯇꯕꯤ ꯂꯩꯅꯤꯡꯉꯤꯅꯦ꯫ ꯉꯥꯎꯅꯤ, ꯄꯨꯡꯉꯥꯎ ꯉꯥꯎꯅꯤ꯫ ꯅꯣꯏ ꯑꯅꯤꯒꯤ ꯔꯣꯃꯥꯟꯁꯇ ꯑꯩꯁꯨ ꯇꯤꯟ ꯑꯣꯔꯣ ꯑꯣꯔꯣ ꯇꯥꯔ ꯈꯥꯡꯉꯦ ꯑꯩ꯫ ꯑꯍꯦꯟꯕꯅ ꯍꯥꯏꯔꯛꯄꯅꯤ꯫ ꯄꯨꯟꯁꯤꯕꯗꯣ ꯃꯃꯥꯏꯗꯣ ꯐꯠ ꯂꯩꯊꯣꯛꯂꯒ, "ꯑꯣ, ꯆꯥꯛꯄꯒꯤ ꯋꯥꯗꯤ ꯆꯥꯛꯈꯨ꯫ ꯅꯪꯅ ꯌꯦꯠꯄꯁꯤ ꯌꯦꯠꯂꯤꯗ, ꯃꯐꯝ ꯈꯨꯗꯤꯡ ꯍꯦꯛ ꯌꯦꯠꯂꯦ꯫ ꯑꯇꯩ ꯂꯥꯏꯔꯤ ꯗꯥꯆꯧ, ꯒ꯭ꯌꯥꯟ ꯇꯥꯎ, ꯑꯩ ꯅꯨꯄꯤ ꯄꯨꯁꯤꯜꯂꯛꯑꯗꯧꯅꯤ꯫" "ꯅꯨꯄꯤꯕꯨ ꯂꯩꯖꯔꯕꯣ?" "ꯗꯥꯆꯧꯅ ꯃꯌꯥꯝ ꯃꯃꯥꯡꯗ ꯍꯥꯏꯗꯣꯛꯈꯤꯕ ꯋꯥ ꯉꯥꯛꯇꯕꯁꯨ ꯅꯨꯡꯉꯥꯏꯇꯦ꯫ ꯑꯗꯨꯅ ꯏꯇꯩꯃꯁꯦ ꯃꯃꯥ ꯑꯣꯏꯍꯜꯂꯨ, ꯈꯨꯗꯛꯁꯤꯗ ꯄꯨꯁꯤꯜꯂꯦ ꯍꯥꯏꯔꯤ ꯑꯩꯗꯤ꯫" "ꯀꯨꯏꯔꯔꯣꯏꯗ, ꯊꯥ ꯍꯥꯏ, ꯑꯁꯣꯝꯗ ꯃꯤꯇꯤꯡ ꯉꯥꯏꯔꯒ ꯂꯩꯔꯦ ꯍꯥꯏꯔꯒ ꯑꯉꯥꯡꯒꯤ ꯋꯥꯔꯤ ꯇꯧꯔ ꯂꯩꯔꯕ ꯁꯅꯥ?" ꯅꯟꯗꯣꯅ ꯃꯥꯡꯒꯣꯜꯗꯒꯤ ꯂꯥꯎꯔꯛꯄꯅꯤ꯫ ꯑꯅꯤꯗꯨ ꯈꯪꯄ꯭ꯔꯦꯛ ꯈꯪꯉꯤ꯫ ꯈꯣꯟꯖꯦꯜꯗꯨ ꯇꯥꯕꯗ ꯃꯥꯒꯤ ꯃꯥꯒꯤ ꯒꯥꯔꯤꯗ ꯄꯥꯏꯁꯤꯟꯅꯈ꯭ꯔꯦ꯫ ꯑꯁꯨꯝꯅ ꯃꯇꯝ ꯈꯔ ꯍꯧꯈ꯭ꯔꯦ꯫ ꯂꯥꯏꯖꯁꯨ ꯃꯄꯥꯅ ꯊꯝꯕꯤꯔꯝꯕ ꯃꯌꯥꯝꯗꯣ ꯁꯦꯟꯅꯕ ꯆꯠꯄ ꯍꯧꯈ꯭ꯔꯦ꯫ ꯅꯨꯡꯊꯤꯜ ꯑꯃꯅꯤ꯫ ꯑꯍꯦꯟꯕꯗꯨ ꯃꯁꯥ ꯌꯥꯝ ꯅꯥꯟꯅ ꯑꯦꯟꯖꯦꯜ ꯍꯣꯏꯒꯤ ꯊꯣꯡꯒꯥꯜꯗꯨꯗ ꯑꯦꯟꯖꯦꯜ ꯊꯣꯔꯛꯄ ꯉꯥꯏꯗꯨꯅ ꯂꯩ꯫ ꯐꯅ ꯀꯨꯏꯅꯗꯤ ꯉꯥꯏꯁꯤꯜꯂꯛꯂꯕꯅꯤ, ꯑꯗꯨꯕꯨ ꯑꯦꯟꯖꯦꯜꯗꯨ ꯊꯣꯔꯛꯇꯦ꯫ ꯅꯨꯃꯤꯠ ꯇꯥꯁꯤꯜꯂꯛꯄ ꯃꯝꯂꯤ ꯃꯝꯂꯤꯕ ꯑꯗꯨꯋꯥꯏ ꯐꯥꯎꯕ ꯊꯣꯔꯛꯄ ꯎꯗꯕꯗꯨꯗ ꯑꯍꯦꯟꯕꯗꯨ ꯕꯤꯠ ꯇꯦꯛꯅ ꯒꯥꯔꯤꯗ ꯀꯥꯒꯦꯅ ꯍꯦꯛ ꯇꯧꯕꯒ ꯂꯥꯞꯇꯛꯅ ꯑꯣꯇꯣꯗꯒꯤ ꯑꯦꯟꯖꯦꯜꯒ ꯑꯉꯥꯡ ꯅꯨꯄꯤ ꯃꯆꯥ ꯑꯃꯒ ꯀꯨꯝꯊꯔꯛꯄꯗꯨ ꯍꯦꯛ ꯎꯔꯦ꯫ ꯑꯗꯨ ꯎꯕꯗ ꯑꯍꯦꯟꯕꯗꯨ ꯃꯆꯤꯟꯗ ꯁꯣꯟꯊꯥꯡꯅꯅ ꯁꯣꯟꯖꯩ꯫ "ꯃꯌꯨꯝ ꯐꯥꯎꯗꯤ ꯄꯥꯜꯂꯝꯗ꯭ꯔꯤꯗꯅ꯫ ꯉꯁꯤꯗꯤ ꯅꯤꯡꯊꯦꯝꯒꯤ ꯐꯣꯔꯃꯨꯂꯥꯗꯨ ꯄꯟꯁꯤꯜꯂꯒ ꯍꯦꯛꯇ ꯅꯨꯄꯤ ꯌꯥꯅꯕ ꯇꯛꯀꯦ, ꯈꯪꯅꯤꯗꯅ ꯉꯁꯤꯗꯤ꯫" ꯑꯦꯟꯖꯦꯜꯗꯤ ꯑꯍꯦꯟꯕ ꯎꯗꯦ ꯍꯥꯏꯅ ꯍꯥꯏꯅ ꯑꯦꯟꯖꯦꯜꯁꯨ ꯑꯍꯦꯟꯕꯒꯤ ꯃꯄꯥ ꯌꯧꯁꯤꯜꯂꯛꯂꯦ꯫ ꯑꯍꯦꯟꯕꯗꯨ ꯉꯁꯤꯗꯤ ꯉꯍꯥꯟꯈꯩꯒ ꯃꯥꯟꯅꯗꯦ, ꯌꯥꯝ ꯂꯦꯝꯅ ꯑꯦꯟꯖꯦꯜꯕꯨ ꯀꯧꯔꯛꯂꯤ꯫ "ꯑꯦꯟꯖꯦꯜ, ꯑꯝꯇ ꯉꯥꯏꯕꯤꯈꯣꯕ꯫" ꯃꯝꯂꯤ ꯃꯝꯂꯤꯕ ꯃꯔꯛꯇꯨꯗ ꯏꯪ ꯇꯞꯄ, ꯒ꯭ꯌꯥꯟ ꯌꯥꯝ ꯇꯥꯕ ꯃꯥꯟꯕ ꯅꯨꯄꯥ ꯑꯃꯒꯤ ꯈꯣꯟꯖꯦꯜꯗꯨ ꯇꯥꯕꯗ ꯑꯦꯟꯖꯦꯜꯁꯨ ꯆꯠꯂꯝꯕꯗꯨ ꯈꯣꯡꯊꯥꯡꯗꯨ ꯆꯞ ꯂꯦꯞꯄꯤ꯫ ꯃꯃꯥꯏꯗꯨ ꯌꯥꯝ ꯊꯨꯅ ꯂꯩꯊꯣꯔꯛꯂꯒ, "ꯀꯅꯥ ꯑꯣꯏꯔꯕꯅꯣ?" ꯑꯍꯦꯟꯕꯁꯨ ꯑꯦꯟꯖꯦꯜꯒꯤ ꯃꯅꯥꯛꯇ ꯈꯣꯡꯀꯥꯞ ꯑꯃ ꯑꯅꯤ ꯊꯥꯡꯖꯤꯜꯂꯛꯂꯒ ꯌꯥꯝ ꯒ꯭ꯌꯥꯟ ꯇꯥꯅ ꯍꯥꯏꯔꯛꯂꯤ꯫ "ꯑꯦꯟꯖꯦꯜ, ꯑꯩ ꯑꯍꯦꯟꯕꯅꯤ꯫ ꯅꯪꯕꯨ ꯑꯩꯅ ꯅꯨꯃꯤꯠ ꯈꯨꯗꯤꯡꯒꯤ ꯂꯥꯛꯑꯒ ꯅꯣꯏꯒꯤ ꯊꯣꯡꯒꯥꯜꯁꯤꯗ ꯊꯣꯔꯛꯄ ꯉꯥꯏꯔꯛꯏꯁꯦ ꯀꯨꯏꯔꯕꯅꯤ꯫" ꯑꯍꯦꯟꯕꯗꯨ ꯉꯁꯤ ꯈꯛꯇ ꯂꯥꯛꯄꯅꯤ ꯍꯥꯏꯖꯤꯜꯂꯤꯕꯅꯤ꯫ ꯑꯦꯟꯖꯦꯜꯗꯤ ꯃꯃꯥꯒꯤ ꯃꯄꯥꯝꯗ ꯉꯍꯥꯟꯈꯩ ꯂꯩꯔꯨꯕꯒꯤ ꯉꯁꯤꯇꯅꯤ ꯍꯜꯂꯛꯄ꯫ ꯑꯦꯟꯖꯦꯜꯗꯤ ꯑꯍꯦꯟꯕꯒꯤ ꯋꯥꯗꯣ ꯆꯥꯟꯅꯅ ꯑꯁꯦꯡꯕ ꯃꯥꯟꯈ꯭ꯔꯦ꯫ ꯑꯍꯦꯟꯕꯅ ꯌꯥꯝ ꯋꯥꯈꯜ ꯇꯥꯅ ꯍꯪꯂꯛꯄ ꯋꯥꯍꯪꯗꯨꯗ ꯑꯦꯟꯖꯦꯜꯁꯨ ꯐꯖꯅ ꯑꯗꯨꯝ ꯈꯨꯝꯂꯛꯂꯤ꯫ "ꯑꯩꯗꯣ ꯉꯍꯥꯟꯈꯩ ꯌꯨꯝꯗ ꯂꯩꯔꯨꯗ꯭ꯔꯦ, ꯑꯗꯨꯅꯅꯦ ꯉꯁꯤ ꯈꯛꯇ ꯍꯜꯂꯛꯄꯩꯅꯦ꯫ ꯗꯥ ꯑꯍꯦꯟꯕ ꯀꯩ ꯂꯩꯒꯦ? ꯑꯩꯕꯨ ꯅꯨꯡꯇꯤꯒꯤ ꯊꯣꯔꯛꯄ ꯉꯥꯏꯔꯝꯃꯤꯁꯤꯕꯣ?" ꯑꯍꯦꯟꯕꯗꯨ ꯗꯥ ꯑꯍꯦꯟꯕꯒ ꯀꯧꯔꯛꯄꯗꯨꯗ ꯃꯁꯥꯗꯨ ꯕꯪ ꯁꯥꯒꯠꯄꯒꯨꯝ ꯇꯧꯏ꯫ ꯃꯥꯒꯤ ꯀꯥꯔꯟꯗ ꯇꯧꯅꯤꯡꯂꯛꯄ ꯐꯥꯎꯔꯛꯂꯤ꯫ ꯑꯗꯨꯕꯨ ꯈꯤꯇꯪ ꯐꯥꯖꯤꯜꯂꯒ ꯌꯥꯝ ꯂꯦꯝꯅ ꯅꯨꯄꯥ ꯃꯥꯟꯅ ꯍꯥꯏꯔꯛꯂꯤ꯫ "ꯑꯦꯟꯖꯦꯜ, ꯅꯪꯕꯨ ꯑꯩꯅ ꯈꯟꯖꯔꯛꯄ, ꯅꯨꯡꯁꯤꯖꯔꯛꯄ ꯉꯁꯤꯗꯒꯤ ꯆꯍꯤ 5-6ꯀꯤ ꯃꯃꯥꯡꯗꯒꯤꯅꯤ꯫ ꯅꯪ ꯃꯇꯝꯗꯨꯗ ꯈꯪꯅꯕ ꯂꯩ ꯈꯪꯂꯁꯨ ꯑꯩ ꯅꯪꯒꯤ ꯋꯥꯈꯜ ꯀꯥꯎꯊꯣꯛꯄ ꯉꯝꯗꯦ꯫ ꯑꯩꯁꯨ ꯅꯪꯒꯤ ꯅꯨꯡꯁꯤꯅꯕꯗ ꯌꯦꯠꯂꯨꯗ꯭ꯔꯦ꯫ ꯑꯗꯨꯕꯨ ꯍꯧꯖꯤꯛꯇꯤ ꯅꯪꯒꯤ ꯅꯨꯡꯁꯤꯅꯕ ꯅꯨꯄꯥꯗꯨꯁꯨ ꯅꯨꯄꯤ ꯊꯤꯈ꯭ꯔꯦ ꯍꯥꯏꯕ ꯑꯩꯁꯨ ꯈꯪꯉꯤ꯫ ꯑꯗꯨꯅ ꯑꯦꯟꯖꯦꯜ, ꯍꯧꯖꯤꯛꯇꯤ ꯑꯩꯈꯣꯏ ꯑꯅꯤ ꯑꯉꯥꯡꯁꯨ ꯑꯝꯇ ꯅꯠꯇ꯭ꯔꯦ꯫ ꯑꯩꯁꯨ ꯌꯨꯝꯗ ꯂꯨꯍꯣꯡꯅꯕ ꯀꯟꯅ ꯇꯛꯁꯤꯜꯂꯤ꯫ ꯑꯩꯗꯤ ꯅꯪ ꯅꯠꯇꯕ ꯑꯩꯅ ꯈꯣꯏꯗꯥꯕ ꯅꯨꯡꯁꯤꯕ ꯅꯨꯄꯤ ꯑꯝꯇ ꯂꯩꯇꯦ꯫ ꯑꯩꯒꯤ ꯃꯤꯠꯁꯤꯗ ꯅꯨꯄꯤ ꯑꯃꯇ ꯍꯟꯅ ꯐꯥꯎ ꯌꯦꯡꯂꯛꯇ꯭ꯔꯤ꯫ ꯑꯗꯨꯅ ꯑꯩ ꯅꯪꯕꯨ ꯊꯃꯣꯏ ꯁꯦꯡꯅ ꯅꯨꯡꯁꯤ꯫ ꯑꯩꯒꯤ ꯅꯨꯡꯁꯤꯕꯁꯤ ꯅꯪꯅ ꯑꯦꯛꯁꯦꯞ ꯇꯧꯕꯤꯌꯨ, ꯑꯦꯟꯖꯦꯜ꯫" ꯑꯦꯟꯖꯦꯜꯗꯨ ꯉꯍꯥꯟꯈꯩꯗꯤ ꯑꯍꯦꯟꯕꯕꯨ ꯃꯁꯛ ꯃꯨꯟꯅ ꯈꯪꯗꯕꯒꯤ ꯇꯊꯤ ꯇꯊꯤꯗ ꯉꯥꯡꯕꯤ ꯆꯩꯕꯤꯕꯅꯤ꯫ ꯑꯗꯨꯕꯨ ꯑꯦꯛꯁꯤꯗꯦꯟ ꯊꯣꯛꯄꯗ ꯑꯍꯦꯟꯕꯅ ꯆꯤꯡꯈꯠꯄꯤꯈꯤꯕ ꯅꯨꯃꯤꯠꯇꯨꯗꯒꯤ ꯑꯍꯦꯟꯕꯕꯨ ꯃꯥꯅ ꯈꯟꯖꯕ ꯅꯨꯡꯁꯤꯕ ꯍꯧꯈ꯭ꯔꯕꯅꯤ꯫ ꯑꯗꯨꯕꯨ ꯑꯍꯦꯟꯕꯒꯤ ꯖꯨꯠ ꯆꯥꯗꯕ ꯋꯥꯉꯥꯡꯗꯨꯗ ꯁꯥꯎꯗꯨꯅ ꯌꯨꯝꯗ ꯍꯜꯂꯛꯂꯒ ꯑꯍꯦꯟꯕ ꯀꯅꯥꯅꯣ ꯀꯔꯤꯅꯣ ꯀꯨꯞꯅ ꯊꯤꯒꯠꯂꯨꯕꯗ ꯑꯍꯦꯟꯕꯗꯤ ꯂꯩꯕꯥꯛꯅ ꯁꯛꯈꯪꯅꯕ ꯏꯃꯨꯡꯒꯤ ꯃꯆꯥ ꯃꯁꯨ ꯑꯣꯏꯔꯝꯕꯗꯨꯗ ꯑꯦꯟꯖꯦꯜꯁꯨ ꯑꯍꯦꯟꯕꯅ ꯃꯥꯕꯨ ꯅꯤꯡꯁꯤꯡꯕꯤꯔꯛꯄ ꯍꯥꯏꯅ ꯂꯥꯏ ꯅꯤꯡꯖꯔꯒ ꯂꯩꯔꯛꯈꯤꯕꯅꯤ꯫ ꯑꯗꯨꯕꯨ ꯉꯁꯤꯗꯤ ꯑꯍꯦꯟꯕꯅ ꯃꯥꯒꯤ ꯃꯃꯥꯡꯗ ꯂꯦꯞꯂꯒ ꯅꯨꯡꯁꯤ ꯍꯥꯏꯔꯛꯄꯗꯨꯗ ꯃꯁꯥꯗꯨ ꯄꯥꯈꯠꯈꯤꯗꯅ ꯌꯦꯁ ꯍꯥꯏꯕꯗꯤ ꯉꯝꯗꯕꯅꯤꯅ, "ꯗꯥ ꯑꯍꯦꯟꯕ, ꯑꯩ ꯈꯜꯂꯛꯈꯤꯒꯦ꯫ ꯀꯣꯟꯅ ꯋꯥꯔꯤ ꯁꯥꯟꯅꯔꯁꯤ꯫ ꯊꯦꯡꯉꯦ, ꯑꯩ ꯆꯪꯈ꯭ꯔꯒꯦ꯫" ꯑꯍꯦꯟꯕꯗꯨ ꯅꯣꯛꯐꯦꯠ ꯇꯧꯏ꯫ ꯍꯔꯥꯎꯃꯟꯗꯅ ꯃꯁꯥꯗꯨ ꯄꯥꯈꯠꯈ꯭ꯔꯦ꯫ ꯑꯍꯦꯟꯕꯗꯨ ꯃꯤꯀꯨꯞꯇꯨꯗ ꯋꯥ ꯌꯥꯝ ꯉꯥꯡꯗꯕꯒ ꯁꯥꯔꯛꯂꯤ꯫ "ꯍꯣꯏ꯫" ꯑꯦꯟꯖꯦꯜꯁꯨ ꯏꯀꯥꯏꯅ, "ꯑꯗꯨꯗꯤ ꯑꯩꯁꯨ ꯆꯪꯈ꯭ꯔꯒꯦꯀꯣ, ꯗꯥ ꯑꯍꯦꯟꯕ꯫" "ꯉꯥꯏꯈꯣ꯫" ꯑꯍꯦꯟꯕꯅ ꯌꯥꯝ ꯐꯤꯡꯅ ꯍꯥꯏꯔꯛꯄꯅꯤ꯫ ꯑꯦꯟꯖꯦꯜꯁꯨ ꯃꯃꯥꯏꯗꯨ ꯂꯩꯊꯣꯔꯛꯂꯤ꯫ ꯑꯍꯦꯟꯕꯁꯨ ꯄꯣꯀꯦꯠꯇꯒꯤ ꯋꯦꯂꯦꯠꯇꯨ ꯂꯧꯊꯣꯔꯛꯂꯒ ꯀꯥꯔꯗꯨ ꯂꯧꯊꯣꯛꯂꯒ ꯑꯦꯟꯖꯦꯜꯗ ꯄꯤꯔꯛꯂꯤ꯫ "ꯁꯦ, ꯁꯤ ꯑꯩꯒꯤ ꯀꯥꯔꯗꯅꯤ꯫ ꯐꯣꯟ ꯅꯝꯕꯔꯗꯨꯗ ꯄꯥꯎ ꯐꯥꯎꯔꯣ꯫ ꯆꯠꯂꯛꯈꯤꯒꯦ꯫" ꯑꯦꯟꯖꯦꯜꯁꯨ ꯀꯥꯔꯗꯨ ꯂꯧꯔꯗꯨꯅ, "ꯍꯣꯏ, ꯗꯥ ꯑꯍꯦꯟꯕ꯫" ꯑꯍꯦꯟꯕꯗꯨ ꯈꯣꯡꯂꯩ ꯊꯨꯅ ꯒꯥꯔꯤꯗ ꯀꯥꯈꯠꯂꯒ ꯌꯥꯝ ꯅꯨꯡꯉꯥꯏꯕ ꯃꯨꯠ ꯑꯃꯗ ꯆꯠꯈ꯭ꯔꯦ꯫ ꯑꯦꯟꯖꯦꯜꯁꯨ ꯅꯣꯛꯃꯤ ꯅꯣꯛꯃꯤ ꯊꯧꯈ꯭ꯔꯤꯕ ꯒꯥꯔꯤꯗꯨꯗ ꯌꯦꯡꯗꯨꯅ ꯂꯩꯍꯧꯔꯦ꯫ ꯒꯥꯔꯤ ꯃꯅꯨꯡꯗꯅꯤ꯫ ꯑꯍꯦꯟꯕꯗꯨ ꯅꯣꯛꯐꯦꯠ ꯅꯣꯛꯐꯦꯠꯀ ꯇꯧꯔꯒ ꯃꯆꯤꯟꯗꯁꯨ ꯁꯣꯜꯂꯤ꯫ "ꯅꯤꯡꯊꯦꯝ, ꯒꯨꯗ꯫ ꯅꯪꯒꯤ ꯐꯣꯔꯃꯨꯂꯥꯗꯣ ꯑꯦꯟꯖꯦꯜꯒꯤ ꯊꯃꯣꯏꯗ ꯄꯥꯜꯍꯧꯔꯦ꯫ ꯑꯁ, ꯅꯨꯄꯤ ꯐꯪꯗ꯭ꯔꯦ ꯀꯥꯏꯅ ꯋꯥꯖꯔꯝꯕꯅꯤ꯫ ꯍꯧꯖꯤꯛꯇꯤ ꯋꯥꯕꯤꯗ꯭ꯔꯦꯍꯦ꯫ ꯃꯤꯅꯣꯛ ꯑꯃ ꯇꯧꯍꯧꯔꯦ꯫ ꯁꯣꯏꯗꯅ ꯌꯥꯔꯛꯑꯅꯤ꯫" ꯑꯍꯦꯟꯕꯗꯨ ꯑꯦꯟꯖꯦꯜꯅ ꯗꯥ ꯑꯍꯦꯟꯕ ꯀꯥꯏꯅ ꯀꯧꯈꯤꯕꯗꯨ ꯑꯃꯨꯛ ꯅꯤꯡꯁꯤꯡꯂꯛꯂꯤ꯫ ꯉꯁꯥꯏ ꯑꯦꯟꯖꯦꯜꯅ ꯀꯧꯈꯤꯕꯗꯨꯒ ꯆꯞ ꯃꯥꯟꯅꯅ ꯅꯨꯄꯤ ꯃꯈꯣꯜ ꯁꯥꯔꯒ ꯍꯥꯏꯔꯛꯂꯤ꯫ "ꯗꯥ ꯑꯍꯦꯟꯕ ꯀꯥꯏꯅ, ꯑꯁ, ꯅꯨꯄꯤꯅ ꯗꯥ ꯀꯥꯏꯅ ꯀꯧꯔꯛꯄꯁꯤꯗꯤ ꯊꯃꯣꯏꯁꯦ ꯃꯩ ꯄꯨꯟ ꯍꯧꯏꯍꯦ꯫ ꯅꯤꯡꯊꯦꯝꯒꯤ ꯐꯣꯔꯃꯨꯂꯥ ꯃꯇꯨꯡ ꯏꯟꯅ ꯃꯥꯅ ꯄꯥꯎ ꯐꯥꯎꯔꯛꯄ ꯉꯥꯏꯔꯒꯦ꯫ ꯐꯥꯎꯗ ꯐꯥꯎꯔꯛꯇ꯭ꯔꯒꯅ ꯐꯥꯔꯒ ꯆꯦꯟꯒꯦ꯫ ꯈ꯭ꯋꯥꯏꯔꯥꯛꯄꯝ ꯄꯨꯟꯁꯤꯕꯒꯤ ꯃꯅꯥꯎꯄꯥ ꯈ꯭ꯋꯥꯏꯔꯥꯛꯄꯝ ꯑꯍꯟꯕꯅꯤ ꯀꯩꯅꯣ꯫ ꯍꯥꯏꯗꯣꯛꯈꯤꯕ ꯋꯥ ꯉꯥꯛꯀꯦ꯫" ꯑꯥꯐꯇꯔ 1 ꯃꯟꯊ, ꯅꯨꯡꯊꯤꯜ ꯑꯃꯅꯤ꯫ ꯄꯨꯟꯁꯤꯕꯗꯨ ꯕ꯭ꯔꯤꯛ ꯐꯥꯔꯝꯗ ꯆꯠꯂꯨꯔꯒ ꯍꯥꯏꯒꯠꯂꯛꯄꯅꯤ꯫ ꯊꯧꯕꯥꯜ ꯌꯧꯔꯛꯄ ꯑꯗꯨꯋꯥꯏꯗꯨꯗ ꯅꯤꯡꯊꯦꯝꯗꯨ ꯀꯣꯜ ꯇꯧꯔꯛꯂꯤ꯫ ꯄꯨꯟꯁꯤꯕꯁꯨ ꯄꯣꯀꯦꯠꯇꯒꯤ ꯐꯣꯟꯗꯨ ꯂꯧꯊꯣꯔꯛꯂꯒ ꯄꯥꯏꯈꯠꯂꯤ꯫ "ꯍꯦꯜꯂꯣ, ꯅꯤꯡꯊꯦꯝ꯫ ꯁꯥꯔ, ꯀꯗꯥꯏꯗ ꯂꯩꯕꯤꯔꯤꯅꯣ?" "ꯀꯩꯗꯧꯔꯦ, ꯅꯤꯡꯊꯦꯝ?" "ꯁꯥꯔ, ꯃꯦꯗꯥꯝꯁꯦ ꯀꯣꯛ ꯉꯥꯎꯏ, ꯈꯔꯁꯨ ꯍꯟꯗꯣꯛꯈ꯭ꯔꯦ꯫" ꯄꯨꯟꯁꯤꯕ ꯒꯥꯔꯤꯒꯤ ꯁꯤꯠꯇ ꯃꯀꯣꯛꯇꯨ ꯉꯥꯊꯔꯒ ꯐꯝꯂꯝꯕꯗꯨ ꯅꯤꯡꯊꯦꯝꯒꯤ ꯋꯥꯗꯨ ꯇꯥꯕꯗ ꯐꯨꯛ ꯍꯧꯒꯠꯂꯒ ꯌꯥꯝ ꯄꯥꯈꯠꯅ, "ꯀꯃꯥꯏ ꯇꯧꯔꯤꯅꯣ ꯅꯤꯡꯊꯦꯝ? ꯅꯣꯏ ꯍꯧꯖꯤꯛ ꯀꯥꯏ ꯂꯩꯒꯦ? ꯅꯝꯕꯣꯜꯒꯤ ꯏꯔꯤꯛ ꯐꯦꯛꯇ꯭ꯔꯤꯗ ꯂꯩ꯫ ꯅꯪ ꯃꯦꯗꯥꯝꯗꯣ ꯑꯝꯇ ꯄꯥꯏꯍꯜꯂꯣ꯫" ꯅꯤꯡꯊꯦꯝꯁꯨ ꯐꯣꯟꯗꯨ ꯂꯥꯏꯟꯖꯤꯗ ꯄꯤꯔꯗꯨꯅ, "ꯃꯦꯗꯥꯝ, ꯁꯥꯔꯅ ꯐꯣꯟ ꯄꯥꯏꯔꯛꯑꯣꯏ꯫" ꯂꯥꯏꯟꯖꯤꯁꯨ ꯐꯣꯟꯗꯨ ꯂꯧꯔꯒ ꯈꯣꯟꯖꯦꯜꯗꯨ ꯇꯞꯅ, "ꯗꯥꯝꯆꯥ, ꯑꯉꯥꯡ ꯅꯪ ꯀꯩꯗꯧꯔꯦ?" "ꯀꯣꯛ ꯈꯤꯇꯪ ꯉꯥꯎꯕꯅꯦ, ꯀꯩꯁꯨ ꯇꯧꯕ ꯅꯠꯇꯦ꯫ ꯑꯩꯅꯗꯤ ꯗꯥꯝꯆꯥꯗ ꯍꯥꯏꯔꯨꯅꯨ ꯍꯥꯏꯕꯅꯦ, ꯅꯤꯡꯊꯦꯝꯁꯤꯅ ꯍꯥꯏꯔ ꯂꯩꯔꯝꯃꯤ꯫" "ꯊꯥꯖꯤꯜꯂꯛꯀꯅꯤ꯫ ꯉꯥꯏꯈꯣ, ꯅꯪ ꯍꯥꯗꯣꯛꯄ ꯐꯔꯕꯣ? ꯅꯁꯥꯗꯣ ꯌꯥꯝ ꯋꯥꯕ꯭ꯔꯣ?" "ꯐꯔꯦ꯫ ꯌꯥꯝ ꯋꯥꯕ ꯅꯠꯇꯦꯗ, ꯗꯥꯝꯆꯥ꯫" "ꯐꯔꯦ ꯑꯗꯨꯗꯤ, ꯅꯤꯡꯊꯦꯝꯗꯣ ꯒꯥꯔꯤꯗꯣ ꯈꯔ ꯇꯞꯅ ꯊꯧꯔꯛꯑꯣꯏ꯫ ꯑꯩꯁꯨ ꯌꯧꯔꯛꯑꯅꯤ꯫ ꯂꯤꯂꯣꯡ ꯌꯧꯁꯤꯜꯂꯦ꯫ ꯅꯪ ꯅꯍꯥꯟꯁꯨ ꯊꯕꯥꯛ ꯅꯥꯏ ꯍꯥꯏꯅ ꯍꯥꯏꯗꯥꯏꯅꯦ? ꯍꯣꯁꯄꯤꯇꯥꯜ ꯆꯪꯉꯒ ꯅꯁꯥꯗꯣ ꯑꯝꯇ ꯌꯦꯡꯊꯣꯛꯁꯦ꯫" "ꯑꯁ, ꯑꯩ ꯀꯩꯁꯨꯝ ꯇꯧꯗꯦꯃꯤ꯫ ꯌꯨꯝꯗ ꯂꯥꯛꯑꯣ, ꯑꯩꯁꯨ ꯌꯨꯝꯗ ꯂꯩꯔꯝꯃꯒꯦ꯫" "ꯍꯩꯄꯥ ꯌꯥꯝ ꯁꯥꯔꯅꯨꯀꯣ꯫ ꯑꯩꯅ ꯍꯥꯏꯔꯤꯁꯦ ꯑꯗꯨꯝ ꯇꯧ꯫ ꯐꯣꯟꯗꯣ ꯅꯤꯡꯊꯦꯝꯗ ꯄꯤꯌꯨ꯫" ꯄꯨꯟꯁꯤꯕꯅ ꯂꯥꯎꯁꯤꯜꯂꯛꯄꯗꯨꯗ ꯂꯥꯏꯟꯖꯤꯗꯨ ꯈꯪꯄ꯭ꯔꯦꯛ ꯈꯪꯉꯦ꯫ ꯐꯣꯟꯗꯣ ꯅꯤꯡꯊꯦꯝꯗ ꯁꯠ ꯄꯤꯔꯤ꯫ "ꯁꯥꯔ, ꯍꯥꯏꯕꯤꯔꯛꯑꯣ꯫" "ꯅꯤꯡꯊꯦꯝ, ꯑꯩꯈꯣꯏꯒꯤ ꯍꯣꯁꯄꯤꯇꯥꯜꯗꯣ ꯈꯪꯉꯤꯗꯅ? ꯊꯧꯗꯥꯡ ꯍꯣꯁꯄꯤꯇꯥꯜꯗꯣ꯫ ꯅꯪ ꯗꯥꯔꯝꯕꯤꯔꯁꯨ ꯉꯁꯤ ꯗ꯭ꯌꯨꯇꯤ ꯇꯥꯔꯝꯒꯅꯤ꯫ ꯑꯗꯨꯗ ꯊꯧꯖꯤꯜꯂꯨ꯫ ꯑꯩ ꯔꯟꯕꯤꯔꯗ ꯀꯣꯜ ꯇꯧꯈ꯭ꯔꯒꯦ꯫ ꯅꯣꯏꯅ ꯍꯥꯜꯂꯁꯨ, ꯑꯩꯅ ꯍꯥꯜꯂꯁꯨ ꯍꯣꯁꯄꯤꯇꯥꯜꯗ ꯊꯦꯡꯅꯔꯁꯤ꯫" "ꯍꯣꯏ ꯁꯥꯔ꯫" ꯐꯣꯟ ꯊꯝꯅꯈ꯭ꯔꯦ꯫ ꯂꯥꯏꯟꯖꯤ ꯅꯤꯡꯊꯦꯝꯗ ꯑꯣꯟꯁꯤꯜꯂꯗꯨꯅ, "ꯀꯩ ꯍꯥꯏꯔꯛꯏꯅꯣ ꯅꯤꯡꯊꯦꯝ? ꯅꯣꯏ ꯁꯥꯔꯗꯣ ꯁꯥꯎꯔꯛꯏꯔꯣ?" "ꯁꯥꯎꯔꯛꯇꯦꯗ, ꯁꯥꯔꯅ ꯍꯣꯁꯄꯤꯇꯥꯜꯗ ꯆꯪꯂꯝꯃꯣꯅ ꯍꯥꯏꯔꯛꯄꯅꯦ ꯃꯦꯗꯥꯝ꯫" "ꯑꯁ, ꯑꯩꯅ ꯀꯩꯁꯨꯝ ꯇꯧꯔꯔꯣꯏ ꯍꯥꯏꯔꯒ ꯅꯣꯏ ꯁꯥꯔꯁꯤꯗꯤꯅꯦ ꯍꯥꯏꯅꯕ ꯋꯥꯈ꯭ꯔꯕ꯫ ꯐꯦꯡꯅ ꯐꯦꯡꯅꯕ꯫ ꯃꯥꯅꯕꯨ ꯍꯥꯏꯈ꯭ꯔꯗꯤ ꯌꯥꯗꯒꯦ ꯌꯥꯝ ꯄꯣꯟꯇꯦ꯫" "ꯁꯥꯔꯅ ꯍꯥꯏꯔꯤꯁꯦ ꯆꯨꯝꯃꯤ꯫ ꯃꯦꯗꯥꯝ, ꯍꯛꯆꯥꯡ ꯅꯨꯡꯉꯥꯏꯇꯕꯗꯨꯗꯤ ꯌꯦꯡꯊꯣꯛꯀꯗꯧꯅꯤ꯫ ꯂꯣꯠꯁꯤꯜꯂꯒ ꯊꯝꯕ ꯀꯥꯟꯅꯗꯦ꯫" "ꯍꯣꯏꯅꯦ, ꯑꯗꯨꯕꯨꯗꯤ ꯆꯨꯝꯃꯤ꯫ ꯅꯣꯏ ꯁꯥꯔꯒꯤ ꯊꯕꯛ ꯃꯌꯥꯝꯁꯤꯗ ꯑꯩ ꯏꯁꯥ ꯅꯨꯡꯉꯥꯏꯇ꯭ꯔꯁꯨ ꯍꯥꯏꯗꯣꯛꯇ꯭ꯔꯕꯅꯦ ꯅꯤꯡꯊꯦꯝ꯫ ꯐꯔꯦ, ꯅꯣꯏ ꯁꯥꯔꯅ ꯏꯁꯧ ꯇꯧꯔꯛꯂꯤꯉꯩꯁꯤꯗ ꯆꯦꯛ ꯇꯧꯊꯣꯛꯂꯒ ꯒ꯭ꯌꯥꯟ ꯇꯥꯅ ꯌꯨꯝꯗ ꯍꯟꯕ ꯍꯥꯏꯗꯨꯅꯤ꯫" ꯂꯥꯏꯟꯖꯤꯒꯤ ꯋꯥꯗꯨ ꯇꯥꯕꯗ ꯅꯤꯡꯊꯦꯝꯗꯣ ꯅꯣꯛꯃꯤ ꯅꯣꯛꯃꯤ ꯇꯧꯖꯩ꯫ ꯍꯣꯁꯄꯤꯇꯥꯜꯗ ꯄꯨꯟꯁꯤꯕꯅ ꯍꯥꯟꯅ ꯌꯧꯔꯦ꯫ ꯔꯟꯕꯤꯔꯒꯤ ꯔꯨꯝꯗ ꯆꯪꯂꯒ ꯋꯥꯔꯤ ꯋꯥꯇꯥꯏ ꯉꯥꯏꯍꯥꯛ ꯁꯥꯟꯅꯔꯒ ꯂꯥꯏꯟꯖꯤꯍꯣꯏ ꯂꯥꯛꯄ ꯉꯥꯏꯔꯦ꯫ ꯉꯥꯏꯍꯥꯛꯇꯪ ꯂꯩꯕꯒ ꯅꯤꯡꯊꯦꯝꯒ ꯂꯥꯏꯖꯒꯁꯨ ꯌꯧꯁꯤꯜꯂꯛꯂꯦ꯫ ꯅꯤꯡꯊꯦꯝꯁꯨ ꯄꯨꯟꯁꯤꯕꯗ ꯀꯣꯜ ꯇꯧꯔꯒ ꯌꯧꯔꯛꯑꯦꯅ ꯍꯥꯏꯔꯦ꯫ ꯄꯨꯟꯁꯤꯕꯁꯨ ꯔꯟꯕꯤꯔꯒ ꯋꯥꯔꯤ ꯁꯥꯟꯅꯔꯝꯕꯗꯣ ꯄꯨꯛ ꯍꯧꯒꯠꯂꯒ ꯆꯦꯟꯆꯠ ꯇꯧꯔꯒ ꯔꯨꯝꯗꯒꯤ ꯊꯣꯛꯈꯤ꯫ ꯄꯨꯟꯁꯤꯕꯒꯤ ꯃꯇꯧꯗꯨ ꯎꯕꯗ ꯔꯟꯕꯤꯔꯗꯣ ꯀꯥꯔꯟꯒ ꯉꯥꯡꯂꯦ꯫ "ꯂꯨꯍꯣꯡꯈꯤꯕꯗꯤ ꯊꯥ 2 ꯐꯥꯎ ꯐꯥꯔꯝꯈꯤꯔꯣꯏ꯫ ꯅꯥꯔꯤꯕ ꯂꯥꯏꯅꯥꯁꯤ ꯀꯌꯥ ꯅꯥꯇꯩ ꯆꯥꯗꯦ꯫ ꯑꯣꯟꯊꯣꯛ ꯊꯣꯛꯈ꯭ꯔꯦ ꯍꯥꯏ ꯋꯥꯅꯤ꯫ ꯄꯨꯟꯁꯤꯕ ꯍꯥꯏꯕ ꯏꯀꯥꯏ ꯈꯪꯗꯕ ꯃꯩ ꯊꯥꯕꯁꯦ꯫ ꯂꯥꯛꯂꯕ ꯃꯗꯨꯁꯤꯕꯨ ꯂꯧꯕ ꯆꯠꯂꯨꯔꯝꯅꯤ꯫ ꯄꯦꯜꯂꯤ꯫ ꯁꯣꯝꯗ ꯂꯥꯏꯖꯁꯨ ꯒꯥꯔꯤꯒꯤ ꯊꯣꯡꯗꯣ ꯍꯥꯡꯗꯣꯛꯂꯒ ꯀꯨꯝꯊꯔꯛꯀꯦ ꯇꯧꯕꯅꯤ꯫ ꯑꯗꯨꯕꯨ ꯄꯨꯟꯁꯤꯕꯅ ꯆꯦꯟꯁꯤꯜꯂꯛꯄꯅ ꯍꯥꯜꯂꯤ꯫ ꯋꯥ ꯑꯝꯇ ꯍꯥꯏꯗꯕꯤ ꯂꯥꯏꯖꯕꯨ ꯐꯨꯕꯝꯅꯅ ꯄꯝꯈꯠꯂꯒ ꯈꯣꯡꯂꯩ ꯊꯨꯅ ꯍꯣꯁꯄꯤꯇꯥꯜ ꯃꯅꯨꯡꯗ ꯆꯪꯂꯛꯂꯤ꯫ ꯂꯥꯏꯖꯗꯤ ꯈꯪꯄ꯭ꯔꯦꯛꯄꯨ ꯈꯪꯉꯤ ꯄꯨꯟꯁꯤꯕꯒꯤ ꯃꯇꯧꯗꯨꯗ꯫ ꯔꯟꯕꯤꯔꯒꯤ ꯔꯨꯝꯗꯨꯗ ꯍꯥꯟꯅ ꯄꯨꯁꯤꯜꯂꯛꯏ, ꯑꯗꯨꯒ ꯕꯦꯗꯇꯨꯗ ꯇꯨꯝꯍꯜꯂꯤ꯫ ꯋꯥ ꯑꯣꯏꯅ ꯍꯥꯏꯅꯕ ꯅꯥꯏꯗ꯭ꯔꯦ꯫ ꯔꯟꯕꯤꯔꯁꯨ ꯂꯥꯏꯖꯒꯤ ꯈꯨꯗꯥꯡꯗꯣ ꯄꯥꯏꯔꯒ ꯍꯥꯟꯅ ꯌꯦꯡꯉꯤ꯫ ꯂꯥꯏꯖ, ꯀꯣꯛꯁꯨ ꯉꯥꯎꯏ ꯍꯥꯏꯕ ꯅꯠꯇ꯭ꯔꯣ? ꯂꯥꯏꯖꯗꯣ ꯍꯣꯏ ꯍꯥꯏꯕꯒꯨꯝ ꯃꯀꯣꯛꯇꯨ ꯅꯣꯝꯂꯛꯂꯤ꯫ ꯌꯥꯔꯦ, ꯌꯥꯔꯦ, ꯅꯪ ꯍꯤꯞꯀꯦꯔꯥ ꯇꯨꯝꯒꯦꯔꯥ ꯅꯪ ꯑꯄꯥꯝꯕ ꯇꯧꯖꯔꯣ꯫ ꯑꯁꯤ ꯍꯥꯏꯔꯝꯂꯒ ꯔꯟꯕꯤꯔꯁꯨ ꯄꯨꯟꯁꯤꯕꯒꯤ ꯃꯅꯥꯛꯇ ꯂꯥꯛꯂꯤ꯫ ꯂꯥꯏꯖꯁꯨ ꯇꯞꯅ ꯍꯧꯒꯠꯂꯒ ꯐꯝꯃꯤ꯫ ꯔꯟꯕꯤꯔꯗ ꯅꯣꯛꯐꯦꯠ ꯇꯧꯔꯒ, "ꯚꯥꯏ, ꯁ꯭ꯇꯦꯌꯔ ꯀꯥꯒꯗꯧ ꯋꯥꯠꯂꯤꯗ, ꯑꯣꯟꯊꯣꯛ ꯈꯣꯡꯂꯩ ꯊꯨꯈ꯭ꯔꯦꯗ꯫" ꯄꯨꯟꯁꯤꯕꯗꯤ ꯉꯛꯅ, "ꯀꯩꯒꯤ ꯁ꯭ꯇꯥꯔꯅꯣ ꯚꯥꯏ?" "ꯑꯣ, ꯅꯆꯥ ꯎꯔꯅꯤ ꯍꯥꯏꯕ, ꯄꯄꯥ ꯃꯤꯡꯊꯣꯜ ꯐꯪꯂꯅꯤ ꯍꯥꯏꯕ꯫" ꯔꯟꯕꯤꯔꯒꯤ ꯋꯥꯗꯨ ꯇꯥꯕꯗ ꯄꯨꯟꯁꯤꯕꯗꯣ ꯄꯤꯁꯨꯝ ꯑꯅꯤꯗꯨ ꯈꯪꯆꯨꯞ ꯆꯨꯞꯆꯤꯜꯂꯒ ꯂꯥꯏꯖꯗ ꯌꯦꯡꯂꯛꯂꯤ꯫ ꯂꯥꯏꯖꯁꯨ ꯄꯨꯟꯁꯤꯕꯅ ꯌꯦꯡꯂꯛꯄꯗꯨꯗ ꯏꯀꯥꯏꯅ ꯃꯃꯥꯏꯗꯨ ꯂꯨꯛꯊꯈꯤ꯫ ꯑꯅꯤꯗꯨꯒꯤ ꯃꯇꯧꯗꯨ ꯔꯟꯕꯤꯔꯗ ꯑꯃꯗ ꯑꯃꯨꯛ ꯌꯦꯡ, ꯑꯃꯗ ꯑꯃꯨꯛ ꯌꯦꯡ ꯇꯧꯗꯨꯅ ꯂꯩ꯫ ꯄꯨꯟꯁꯤꯕꯗꯨ ꯈꯣꯟꯖꯦꯜ ꯍꯧꯅ ꯂꯥꯎꯔꯛꯂꯤ, "ꯑꯉꯥꯡ, ꯅꯪꯁꯦ ꯑꯉꯥꯡ ꯃꯥ ꯑꯣꯏꯗꯣꯔꯦ ꯍꯥꯏ꯫ ꯑꯩꯅ ꯄꯄꯥ ꯑꯣꯏꯔꯅꯤ, ꯌꯥꯝ ꯍꯔꯥꯎꯋꯦ꯫" ꯑꯁꯤ ꯍꯥꯏꯔꯒ ꯂꯥꯏꯖꯒꯤ ꯃꯅꯥꯛꯇꯨꯗ ꯆꯦꯟꯁꯤꯜꯂꯛꯂꯒ ꯃꯈꯨꯠ ꯑꯅꯤꯗꯨꯅ ꯂꯥꯏꯖꯒꯤ ꯈꯖꯥꯏ ꯑꯅꯤꯗꯨ ꯄꯥꯏꯔꯒ ꯂꯨꯛꯊꯗꯨꯅ ꯂꯩꯔꯤꯕ ꯃꯃꯥꯏꯗꯨ ꯍꯥꯏꯒꯠꯍꯜꯂꯤ꯫ ꯃꯤ ꯂꯩ ꯍꯥꯏꯕ ꯐꯥꯎꯕ ꯀꯥꯎꯕ ꯃꯈꯩ ꯂꯥꯏꯖꯒꯤ ꯃꯃꯥꯏ ꯃꯃꯤꯠ ꯈꯪꯗ ꯄꯪꯆꯨꯞꯇ ꯆꯨꯞꯂꯤ꯫ ꯔꯟꯕꯤꯔꯁꯨ ꯄꯨꯟꯁꯤꯕꯒꯤ ꯃꯑꯣꯡꯗꯨꯗ ꯃꯃꯥꯏꯗꯨ ꯐꯠꯀ ꯂꯩꯊꯣꯛꯂꯗꯨꯅ, "ꯀꯔꯤꯅꯣ ꯇꯧꯔꯤꯗꯨꯕꯣ? ꯄꯨꯟꯁꯤꯕ, ꯑꯩ ꯂꯩꯒꯁꯦ ꯀꯥꯎꯕ ꯅꯪꯕꯨ ꯑꯉꯥꯎꯕ?" ꯔꯟꯕꯤꯔꯒꯤ ꯋꯥꯗꯨ ꯇꯥꯕꯗ ꯄꯨꯟꯁꯤꯕꯗꯨ ꯒ꯭ꯌꯥꯟ ꯈꯪꯇꯥ ꯇꯥꯏ꯫ ꯂꯥꯏꯖꯗꯤ ꯃꯃꯥꯏ ꯈꯨꯝꯖꯤꯜꯂꯒ ꯂꯩ꯫ ꯄꯨꯟꯁꯤꯕꯗꯨ ꯃꯥꯅ ꯉꯝꯗ ꯌꯥꯗꯦ ꯃꯇꯥꯒꯨꯝ ꯉꯝꯅꯕ ꯍꯦꯛꯇ ꯈꯨꯝꯂꯛꯂꯤ꯫ "ꯁꯤ ꯉꯥꯛꯇꯅꯤ ꯚꯥꯏ, ꯅꯪꯁꯨ ꯀꯨꯏꯗ꯭ꯔꯗꯥꯏꯅꯦ? ꯃꯤ ꯅꯣꯛꯅꯅꯨ꯫ ꯅꯪꯒꯤꯁꯤꯗꯤ ꯁꯣ ꯐꯖꯅ ꯇꯧꯔꯦꯍꯦ꯫ ꯀꯨꯏꯗ꯭ꯔꯦ, ꯊꯥ 3-4ꯇ ꯉꯥꯏꯔꯦ꯫ ꯅꯨꯡꯉꯥꯏꯅꯤ ꯅꯪꯁꯨ꯫" "ꯍꯣꯏꯅꯦꯍꯦ, ꯂꯩꯁꯦꯝꯕꯗꯤ ꯃꯊꯪ ꯊꯥꯗ ꯅꯠꯇ꯭ꯔꯣ?" "ꯃꯥꯅꯤ, ꯅꯣꯏ ꯍꯦꯟꯕꯗ ꯉꯥꯏꯔꯦ꯫ ꯅꯣꯏ ꯍꯦꯟꯕꯁꯨ ꯊꯤꯕꯤꯔꯁꯤꯗꯅ꯫" "ꯃꯣꯏ ꯏꯇꯩꯃ ꯃꯃꯥ ꯑꯣꯏꯗꯧꯔꯕꯅꯤꯅ ꯍꯌꯦꯡꯃꯛ ꯍꯦꯟꯕꯒꯤ ꯅꯨꯄꯤ ꯆꯦꯟꯗꯕ ꯌꯥꯗꯦ꯫ ꯂꯨꯍꯣꯡꯕꯒ ꯅꯉꯣꯟꯗꯒꯤ ꯑꯩꯈꯣꯏ ꯍꯦꯟꯕꯗ ꯂꯨꯍꯣꯡꯕ ꯍꯥꯟꯍꯟꯒꯦ ꯈꯪꯅꯤ꯫ ꯀꯔꯤ ꯍꯥꯏꯕꯗꯨꯅ?" "ꯀꯩꯁꯨ ꯍꯥꯏꯗꯦ ꯚꯥꯏ꯫ ꯑꯗꯣ ꯗꯣꯛꯇꯔ ꯀꯅꯥ ꯇꯥꯟꯅꯁꯤꯒꯦ? ꯑꯩ ꯍꯧꯖꯤꯛ ꯀꯧꯔꯒꯦ꯫" "ꯗꯣꯛꯇꯔ ꯂꯛꯁꯃꯤ ꯖꯤꯔꯤꯗꯒꯤ ꯁꯤꯗ ꯍꯣꯁꯄꯤꯇꯥꯜꯗ ꯂꯩꯕꯗꯣ, ꯑꯗꯨꯅ ꯐꯗꯧ ꯃꯥꯜꯂꯤ꯫ ꯑꯩ ꯀꯣꯜ ꯇꯧꯍꯜꯂꯨꯈꯤꯒꯦ꯫" ꯄꯨꯟꯁꯤꯕ ꯂꯥꯏꯖꯗ ꯑꯣꯟꯁꯤꯜꯂꯗꯨꯅ, "ꯑꯉꯥꯡ, ꯅꯪ ꯉꯥꯛ ꯐꯝꯃꯝꯃꯨꯀꯣ꯫ ꯑꯩ ꯀꯥ ꯆꯥꯎꯕꯗ ꯀꯣꯜ ꯑꯝꯇ ꯇꯧꯍꯟꯒꯦ꯫" ꯍꯣꯏ꯫" ꯄꯨꯟꯁꯤꯕꯗꯨ ꯔꯨꯝꯗꯒꯤ ꯊꯣꯔꯛꯂꯤ꯫ ꯃꯇꯝ ꯁꯥꯡꯅ ꯂꯣꯏꯅꯗꯨꯅ ꯂꯥꯛꯂꯕ, ꯍꯤꯔꯝ ꯈꯨꯗꯤꯡꯃꯛꯇ ꯈꯪꯕ, ꯊꯕꯛ ꯊꯧꯔꯝ ꯈꯨꯗꯤꯡꯃꯛ ꯃꯆꯨ ꯇꯥꯅ ꯄꯥꯡꯊꯣꯛꯄ ꯉꯝꯕ ꯆꯥꯎꯕꯗ ꯀꯣꯜ ꯇꯧꯈ꯭ꯔꯦ꯫ ꯆꯥꯎꯕꯁꯨ ꯈꯨꯗꯛꯇꯨꯗ ꯍꯣꯁꯄꯤꯇꯥꯜꯗ ꯀꯣꯜ ꯇꯧꯔꯒ ꯍꯥꯏꯈ꯭ꯔꯦ꯫ ꯐꯣꯟ ꯇꯧꯔꯝꯂꯒ ꯄꯨꯟꯁꯤꯕꯗꯨ ꯔꯟꯕꯤꯔꯒꯤ ꯔꯨꯝꯗ ꯆꯪꯂꯛꯂꯤ꯫ "ꯚꯥꯏ, ꯗꯣꯛꯇꯔꯁꯨ ꯂꯥꯛꯑꯅꯤ꯫ ꯑꯩꯈꯣꯏꯒꯤ ꯔꯨꯝꯗꯨꯗ ꯑꯣꯏꯅ ꯄꯨꯔꯒꯦ꯫ ꯑꯉꯥꯡꯁꯤ ꯁꯤꯗ ꯅꯨꯡꯉꯥꯏꯔꯣꯏ꯫ ꯅꯪꯒꯤ ꯄꯦꯁꯦꯟꯁꯨ ꯃꯄꯥꯟꯗ ꯂꯩꯕ ꯃꯥꯜꯂꯦ꯫" "ꯐꯔꯦ ꯚꯥꯏ, ꯑꯗꯨꯗ ꯑꯣꯏꯅ ꯄꯨꯕꯤꯔꯣ꯫" ꯄꯨꯟꯁꯤꯕꯅ ꯂꯥꯏꯖꯕꯨ ꯊꯥꯡꯂꯒ ꯃꯣꯏꯒꯤ ꯇꯣꯉꯥꯟꯅ ꯊꯝꯕ ꯁ꯭ꯄꯦꯁꯦꯜ ꯔꯨꯝꯗꯨꯗ ꯄꯨꯁꯤꯜꯂꯛꯂꯤ꯫ ꯗꯣꯛꯇꯔ ꯂꯛꯁꯃꯤꯁꯨ ꯍꯣꯁꯄꯤꯇꯥꯜꯗꯨꯒꯤ ꯃꯄꯨꯅꯤ ꯇꯥꯕꯗ ꯔꯨꯝꯗ ꯌꯥꯝ ꯊꯨꯅ ꯂꯥꯛꯂꯒ ꯂꯥꯏꯖꯕꯨ ꯀꯨꯞꯅ ꯌꯦꯡꯂꯕ ꯃꯇꯨꯡ ꯂꯥꯏꯖ ꯄ꯭ꯔꯦꯒꯅꯦꯟ ꯑꯣꯏꯔꯦ ꯍꯥꯏꯔꯛꯂꯤ꯫ ꯄꯨꯟꯁꯤꯕꯗꯤ ꯅꯣꯛꯐꯦꯠ ꯇꯧꯔꯒ ꯂꯥꯏꯖꯗ ꯍꯥꯏꯔꯞ ꯍꯥꯏꯔꯞ ꯇꯧꯔꯗꯨꯅ ꯂꯩ꯫ ꯃꯇꯝꯁꯨ ꯊꯦꯡꯖꯤꯜꯂꯛꯄꯒꯤ ꯇꯦꯁ ꯅꯨꯡ ꯇꯧꯕꯗꯤ ꯍꯌꯦꯡ ꯒ꯭ꯌꯥꯟ ꯇꯥꯅ ꯇꯧꯔꯁꯦꯅ ꯍꯥꯏꯅꯔꯦ꯫ ꯂꯥꯏꯖ ꯃꯃꯥ ꯑꯣꯏꯔꯅꯤ ꯍꯥꯏꯕꯒꯤ ꯍꯔꯥꯎꯕꯒꯤ ꯃꯌꯥꯏꯗꯨꯅ ꯂꯥꯏꯖꯅ ꯊꯕꯥꯛ ꯅꯥꯕ ꯍꯧꯕꯗꯨꯗꯤ ꯅꯨꯡꯉꯥꯏꯕ ꯄꯥꯎ ꯃꯔꯛꯇꯨꯗ ꯅꯤꯡꯁꯤꯡꯂꯨꯗ꯭ꯔꯤ꯫ ꯄꯨꯟꯁꯤꯕꯅ ꯂꯥꯏꯖꯕꯨ ꯄꯝꯂꯒ ꯍꯣꯁꯄꯤꯇꯥꯜꯗꯒꯤ ꯊꯣꯔꯛꯂꯤ꯫ ꯑꯅꯤꯗꯨꯒꯤ ꯅꯨꯡꯁꯤꯅꯕ ꯃꯇꯧꯗꯨ ꯎꯕꯗ ꯍꯣꯁꯄꯤꯇꯥꯜꯗ ꯂꯩꯔꯤꯕ ꯗꯣꯛꯇꯔ, ꯅꯔꯁ, ꯄꯦꯁꯦꯟ ꯂꯩꯔꯤꯕ ꯃꯌꯥꯝꯗꯨ ꯍꯥꯏꯔꯞ ꯍꯥꯏꯔꯞ ꯌꯦꯡꯅꯗꯨꯅ ꯂꯩꯍꯧꯏ꯫ ꯅꯤꯡꯊꯦꯝꯗꯤ ꯊꯥꯗꯣꯛꯈ꯭ꯔꯦ꯫ ꯄꯨꯟꯁꯤꯕꯅ ꯃꯥꯒꯤ ꯒꯥꯔꯤꯗ ꯑꯣꯏꯅ ꯂꯥꯏꯖꯕꯨ ꯇꯣꯡꯍꯜꯂꯤ꯫